Matamgi Manipuri Wari channel asibu tabiriba khwai pomnamakpu taram nokjari ngasi sumhau sangom Matamsigi Devdas mangasuba tangkak amok putuna lakjari mayam punna taminarasi Sujata Nungcthoi babu ubada manakta chinsinduna kolaga thamoi sokna kaptuna hairakli Thaiba Paunga mamagase amtawdo I know the pwede tadi eh say amtawdo aiba Nungcthoi ba makok machado puba ngamdri machibu konduna kablakli sumangna phingau kaptuna nungaini yatariba makhoi ahum adu Nungcthoi bu urakli sia Roma amadi malagi asiba hakjang makoina numit kharani gi matung yumda halakpagi lambira accident thokpadagi mafam adumaktada pulap leikidabani Nungcthoi ba sujata danatta naubisu mama mapa kaina ba haibadu oirari angakpani ishorgi nongdam ishorgi khoya tankraba makhoi gidamak pangthokadaba mathau mangam pumba pangthokpa loikre imungi mi pumba mathwai nungai tabana maram oiraga kanana kari tauri kanana kari jari khangna khidri magi thokpa ungduna leinari somdana nongma naubi mama kaina kibagi nungai taba wakhalna masadu nongma ki soklakduna khanghauda wan tharaki sujata Nungcthoi ba madi manja makhoi kharana hospital de puraki tawbe aba test pumba tawke matham khara hospital la leiro haiduna doctor na hairare yumda binana imungda lan tawri bina yam sauna control kalap ngangnakli kaino imung sida aigi wata dana thabak tawriba imung se halaman pandaba imung law ha manjagi nupi sila manimbok na sawbaduda pakhana khumjarakli imase angang dana phana koina gan lapto duda pakhatana pukhatkibani mase tumin layo ai leiri base kari kanai ayom sidagi chatkhrai bro thabak ama tawo matamda imung dugi ahangi wataraga tawo chatnadabrane leiriba mayamdo karisu khumba ngamnadri binana mokso kanage anga yumsiga kamaga kari mari thokne haujiki matamda mitop amabu mathibong pijatuna thakpa frida yumda lehen bhai basai akhoi imung sena ahan ba oiramgani masidagi hendoktana anaba kari leiribage haiduna amuksu yengbiba aina yaningde yada haiba thabak khaktani nakhoina tawribase thabak shuna balairiba mayamdo magi akanba wahai singdoda nungaitaba poklammi bina amuksu makha tarakli nawba nangi pabungda call am taw yam thuna taw yumda halo na haiko nawba shu pakhana hoya boxi hospital dana nawbi ki phibamdo yamna soklamli pung kharagi matung tawkriba testing dogi report lagli nawbi ki guardian sing doctor na Wari sanaba kawrukpadagi manjaga Nungcthoi baga chatke Sujata na nawbi ki manakta lehauri doctor amta jangjarake yani changbiro thambiu charsida thank you doctor angangi fibam sei hana karisu khangbi hawdabra manja Nungcthoi ba phat yengne wahai doda hairi basibo kari karamba angang sei kidney animak feloiri ha kari haiba asi hai dona ngakna khomlakle doctor na mabukan gi harabade kidney transplant tawba masina trabade upai leiro manja maru luk thaduna wakhal tawri ngaya adodi doctor cell se kyamuk tharang tawgane cell gi arrival hauje kidney pigadaba mi dune luribade ai haudutagi donor thijarage doctor okay ngasi nonu ni sida phangnaba thibiyu maramde angang sigi phibam se ka hena sokjele hidak langthagi kanaba laigani ba thajadri manja madi Nungcthoi ba wakhal nungaitana doctor gi room dagi thorakle makhoi animak wadi ngangnade ungduna chatli nawbi khonjal tapna kawrakli chita Sujata so nawbi gi manakta nangna changsinduna ahaw kaithorke nangba asayam nangai draba nawbi kapli ga tawarduna kaisu tawdi kaidawagi kaptaino anghawi sedi kapti cheta nenela ta solak pane nangi janaba kari no yengnu ne thokibane yambong nangi yambong ne na chanche kari su pijadi haidena ne saruk deba nawbi no fai kadaw jarakli cheta how khoyamong sanungsi ko aduna bo nangi yamong sahon janu nawbi sor san hondorakla duna ai ke su chaningdi jahada ba yaroyi nang yambong nengonda ne amangang han ga hairaba aduga ne nangi nungai daba singsune loina hairo yengthoklagane pharaga yumda hanaba
ꯀꯣ ꯅꯥꯎꯕꯤ ꯃꯄꯤ ꯇꯞꯅ ꯇꯥꯔꯛꯂꯤ ꯑꯗꯨꯒ ꯁꯨꯖꯥꯇꯥꯕꯨ ꯅꯨꯡꯁꯤꯅ ꯀꯧꯖꯔꯛꯂꯤ ꯆꯦꯇꯥ ꯀꯩꯗꯧꯔꯒꯦ ꯃꯦ ꯅꯁꯥ ꯌꯥꯝ ꯅꯨꯡꯉꯥꯏꯇ꯭ꯔꯕ ꯅꯪꯕ ꯅꯥꯎꯕꯤ ꯃꯆꯤꯟꯕꯥ ꯆꯤꯛꯁꯤꯟꯗꯨꯅ ꯃꯃꯤꯠꯇꯒꯤ ꯃꯄꯤ ꯆꯗꯨꯝ ꯆꯦꯟꯊꯗꯨꯅ ꯃꯀꯣꯛꯇ ꯍꯥꯏꯔꯛꯂꯤ ꯀꯔꯤꯁꯨ ꯇꯧꯗꯦ ꯍꯥꯏꯕꯒꯨꯝ ꯀꯩꯗꯧꯕꯩ ꯀꯞꯂꯤꯅꯣ ꯃꯤ ꯑꯁꯤ ꯍꯥꯏꯗꯨꯅ ꯇꯥꯔꯛꯂꯤꯕ ꯃꯄꯤꯒꯗꯣ ꯇꯩꯊꯣꯛꯄꯤꯔꯛꯂꯤ ꯃꯃꯥꯗꯣ ꯁꯨꯖꯥꯇꯥ ꯅꯥꯎꯕꯤꯒꯤ ꯃꯃꯥꯏꯗ ꯅꯥꯜꯂꯝꯂꯒ ꯃꯈꯨꯠꯇ ꯈꯪꯂꯦꯞ ꯂꯦꯞꯂꯤ ꯑꯗꯨꯒ ꯅꯥꯎꯕꯤꯒꯤ ꯃꯃꯤꯠꯇ ꯌꯦꯡꯂꯛꯂꯤ ꯅꯥꯎꯕꯤ ꯈꯣꯟꯖꯦꯜ ꯊꯣꯛꯅ ꯀꯞꯂꯒ ꯍꯥꯏꯔꯛꯂꯤ ꯁꯪꯁꯥꯔꯁꯤꯗ ꯑꯩꯒꯤꯅ ꯍꯥꯏꯗꯅ ꯀꯅꯥꯁꯨ ꯂꯩꯇ꯭ꯔꯦꯀꯣ ꯑꯩ ꯃꯃꯥꯕꯨ ꯌꯥꯝ ꯅꯤꯡꯁꯤꯡꯉꯤ ꯑꯩ ꯃꯥꯕꯨ ꯌꯥꯝꯅ ꯅꯨꯡꯁꯤꯌꯦ ꯆꯦꯇꯥ ꯁꯨꯖꯥꯇꯥꯁꯨ ꯀꯞꯅ ꯀꯞꯅ ꯀꯩꯒꯤ ꯑꯗꯨꯃꯥꯏꯅ ꯍꯥꯏꯔꯤꯅꯣ ꯑꯩꯁꯨ ꯂꯩꯔꯤ ꯅꯪꯒꯤ ꯌꯥꯝꯕꯧꯁꯨ ꯂꯩꯔꯤ ꯄꯥꯎꯡꯖꯥꯁꯨ ꯂꯩꯔꯤ ꯅꯪꯒꯤ ꯀꯔꯤ ꯋꯥꯠꯇꯣꯏꯅꯣ ꯑꯩꯈꯣꯏ ꯃꯌꯥꯝ ꯂꯩꯁꯤꯗꯤ ꯑꯩꯈꯣꯏ ꯃꯃꯥ ꯌꯥꯎꯗꯕꯁꯦ ꯑꯩ ꯇꯨꯝꯕꯁꯨ ꯌꯥꯗꯦ ꯆꯥꯕꯁꯨ ꯌꯥꯗꯦ ꯅꯥꯎꯕꯤ ꯑꯗꯨꯃꯥꯏꯅ ꯈꯜꯂꯒ ꯂꯩꯔꯗꯤ ꯍꯦꯟꯅ ꯁꯣꯛꯂꯅꯤꯌꯦ ꯅꯁꯥꯗꯣ ꯆꯦꯇꯥ ꯑꯩꯒꯤ ꯃꯪꯗ ꯃꯃꯥꯅꯅꯦ ꯃꯥꯒꯤ ꯃꯅꯥꯛꯇ ꯂꯥꯛꯎ ꯆꯠꯂꯁꯤ ꯃꯥꯒ ꯂꯩꯔꯁꯦ ꯍꯥꯏꯔꯝꯃꯦ ꯍꯦ ꯐꯠꯇꯦ ꯑꯗꯨꯃꯥꯏꯅ ꯍꯥꯏꯅꯨꯀꯣ ꯅꯥꯕ ꯐꯔꯒ ꯌꯨꯝꯗ ꯍꯜꯂꯒꯅꯦ ꯂꯥꯏ ꯈꯨꯔꯨꯝ ꯊꯣꯛꯅꯕꯅꯦ ꯑꯩ ꯑꯕꯣꯛꯁꯤꯗ ꯍꯥꯏꯒꯦ ꯀꯣ ꯍꯥꯏꯒꯅꯨ ꯁꯥꯎꯔꯛꯀꯅꯤꯌꯦ ꯀꯩꯗꯧ ꯁꯥꯎꯗꯣꯏꯅꯣ ꯐꯔꯦꯁꯦ ꯉꯥꯏꯍꯥꯛ ꯇꯨꯝꯊꯣꯛꯑꯣꯀꯣ ꯁꯨꯖꯥꯇꯥ ꯅꯥꯎꯕꯤꯕꯨ ꯃꯀꯣꯛꯇ ꯅꯨꯡꯁꯤꯅ ꯅꯥꯟꯊꯕꯤꯔꯤ ꯅꯥꯎꯕꯤꯅ ꯁꯥꯔꯤꯕ ꯋꯥꯔꯤ ꯄꯣꯝꯕ ꯃꯥꯟꯖ ꯂꯟꯊꯣꯏꯕ ꯂꯣꯟꯅ ꯇꯥꯔꯝꯂꯤ ꯃꯈꯣꯏꯁꯨ ꯀꯞꯂꯤ ꯃꯥꯟꯖ ꯅꯥꯎꯕꯤꯅ ꯐꯥꯎꯔꯝꯒꯗꯕ ꯆꯩꯅꯥꯗꯨ ꯈꯪꯂꯤ ꯌꯥꯝꯅ ꯅꯨꯡꯉꯥꯏꯈꯤꯗ꯭ꯔꯦ ꯅꯥꯎꯕꯤꯒꯤ ꯈꯟꯕꯗ ꯂꯟ ꯄꯥꯎꯡꯖꯥ ꯉꯥꯏꯍꯥꯛ ꯅꯆꯦꯒ ꯂꯩꯔꯝꯃꯣ ꯑꯩ ꯄꯥꯎꯆꯦꯗ ꯗꯣꯅꯔ ꯄꯥꯝꯖꯩꯅ ꯍꯥꯞꯂꯒꯦ ꯍꯣꯏ ꯂꯟꯊꯣꯏꯕ ꯃꯆꯤꯒꯤ ꯃꯅꯥꯛꯇ ꯇꯞꯅ ꯆꯪꯂꯛꯂꯤ ꯑꯗꯨꯒ ꯅꯥꯎꯕꯤ ꯅꯥꯀꯟꯗ ꯐꯝꯊꯔꯛꯂꯤ ꯊꯣꯏꯕ ꯗꯣꯛꯇꯔꯅ ꯀꯔꯤ ꯍꯥꯏꯔꯛꯑꯒꯦ ꯂꯟꯊꯣꯏꯕ ꯅꯣꯛꯅꯤꯡꯅ ꯅꯣꯛꯂꯗꯨꯅ ꯉꯁꯤ ꯅꯣꯡ ꯅꯤꯅꯤ ꯂꯩꯔꯒ ꯍꯟꯕ ꯌꯥꯅꯤꯅ ꯍꯥꯏ ꯆꯥꯕ ꯊꯛꯄ ꯇꯨꯝꯕ ꯆꯥꯡ ꯍꯩꯅꯕꯒꯤꯅꯤꯅ ꯍꯥꯏꯔꯛꯏ ꯑꯗꯨꯅꯦꯕ ꯑꯩꯅ ꯈꯪꯂꯕꯅꯤ ꯃꯥꯁꯦ ꯆꯥꯕ ꯊꯛꯄ ꯃꯦꯟ ꯇꯥꯔꯝꯃꯔꯣꯏ ꯍꯥꯏꯁꯦ ꯃꯁꯤ ꯉꯥꯡꯁꯤꯗꯤꯕ ꯂꯟꯊꯣꯏꯕ ꯈꯨꯝꯂꯛꯇꯦ ꯇꯨꯃꯤꯟ ꯂꯩ ꯎꯪꯗꯨꯅ ꯁꯨꯖꯥꯇꯥ ꯂꯟꯊꯣꯏꯕꯕꯨ ꯀꯨꯞꯊꯅ ꯌꯦꯡꯂꯒ ꯀꯧꯔꯛꯂꯤ ꯊꯣꯏꯕ ꯁ꯭ꯀꯨꯜꯁꯨ ꯀꯥꯅꯕ ꯀꯨꯏꯔꯦ ꯀꯥꯅꯕ ꯇꯧ ꯀꯥꯅꯤꯡꯗ꯭ꯔꯦ ꯀꯩꯒꯤ ꯂꯟꯊꯣꯏꯕ ꯈꯨꯝꯂꯛꯇ꯭ꯔꯤ ꯁꯨꯖꯥꯇꯥ ꯉꯁꯤꯗꯤ ꯋꯥꯐꯝꯗꯣ ꯈꯪꯅꯤꯡ ꯅꯤꯡꯁꯤꯡꯂꯛꯂꯤ ꯅꯨꯡꯁꯤꯅ ꯀꯃꯥꯏꯅ ꯇꯧꯈ꯭ꯔꯒꯦ ꯁꯣꯏꯈ꯭ꯔꯦ ꯍꯥꯏꯕꯗꯣ ꯀꯔꯤ ꯈꯨꯝꯂꯛꯑꯒꯦ ꯂꯟꯊꯣꯏꯕ ꯈꯨꯝꯗꯦ ꯃꯃꯥꯏꯗꯨ ꯅꯣꯟꯊꯔꯒ ꯃꯄꯤ ꯇꯥꯔꯛꯂꯤ ꯀꯩꯗꯧꯔꯒꯦ ꯂꯟꯊꯣꯏꯕ ꯃꯈꯨꯠꯅ ꯇꯥꯔꯛꯂꯤꯕ ꯃꯄꯤꯗꯨ ꯇꯩꯊꯣꯛꯂꯒ ꯃꯆꯦꯕꯨ ꯀꯧꯔꯛꯂꯤ ꯆꯦꯇꯥ ꯍꯥꯏꯌꯣ ꯀꯩꯗꯧꯔꯒꯦ ꯅꯪꯕ ꯃꯤꯒꯤ ꯃꯥꯏꯊꯣꯡ ꯃꯇꯧꯗ ꯃꯤꯒꯤ ꯄꯨꯛꯅꯤꯡ ꯋꯥꯈꯜ ꯁꯛꯇꯝ ꯂꯦꯞꯂꯤꯕꯁꯤ ꯀꯔꯤꯒꯤꯅꯣ ꯋꯥꯈꯜꯗꯅ ꯃꯈꯜ ꯆꯨꯝꯕꯥꯜꯗꯅ ꯑꯃ ꯍꯥꯏ ꯈꯨꯠꯇꯅ ꯑꯃ ꯏ ꯇꯧꯅꯔꯤꯕ ꯅꯠꯇ꯭ꯔꯥ ꯍꯥꯏꯌꯣ ꯀꯅꯥꯅ ꯀꯔꯤ ꯍꯥꯏꯔꯛꯑꯒꯦ ꯃꯥ ꯑꯩꯒꯤ ꯑꯁꯦꯡꯕ ꯊꯃꯣꯏꯒꯤ ꯋꯥꯗꯤ ꯈꯪꯕꯤꯗ ꯆꯨꯝꯕꯥꯜꯒꯤ ꯁꯦꯝꯖꯤꯟ ꯁꯥꯖꯤꯟꯕ ꯋꯥꯍꯩ ꯈꯔꯗ ꯊꯥꯖꯗꯨꯅ ꯑꯩꯕꯨ ꯂꯥꯟꯅ ꯂꯧꯗꯨꯅ ꯑꯩꯉꯣꯟꯗꯒꯤ ꯂꯣꯠꯈ꯭ꯔꯦ ꯃꯍꯥꯛꯇꯣ ꯅꯪꯁꯤꯕ ꯑꯩꯒꯤ ꯋꯥꯈꯜꯁꯤꯅ ꯍꯧꯖꯤꯛ ꯀꯔꯤ ꯈꯜꯂꯤ ꯀꯔꯤ ꯄꯥꯝꯅꯤ ꯍꯥꯏꯕꯁꯦ ꯀꯔꯝꯅ ꯈꯪꯍꯟꯒꯅꯤ ꯆꯤꯟ ꯍꯥꯏꯕꯗꯤ ꯂꯣꯏꯕ ꯅꯥꯏꯔꯔꯣꯏ ꯋꯥꯗꯨ ꯍꯥꯏꯔꯒ ꯊꯃꯣꯏ ꯀꯥꯏꯅ ꯅꯤꯡꯉꯝꯗꯅ ꯀꯞꯂꯛꯂꯤ ꯁꯨꯖꯥꯇꯥ ꯃꯧꯄ꯭ꯋꯥꯕꯨ ꯊꯦꯝꯂꯛꯂꯤ ꯌꯥꯔꯦ ꯇꯣꯛꯑꯁꯦ ꯄꯨꯟꯁꯤ ꯍꯥꯏꯁꯤꯗꯅꯦ ꯁꯤ ꯉꯥꯛꯇꯅꯤ ꯀꯅꯥꯅ ꯈꯪꯒꯅꯦ ꯅꯣꯡꯃ ꯊꯦꯡꯅꯔꯛꯄꯁꯨ ꯑꯩꯅ ꯈꯟꯕꯗ ꯑꯩꯅ ꯄꯥꯝꯕꯗ ꯊꯨꯡꯒꯦ ꯍꯥꯏꯗꯨꯗꯤꯅꯦ ꯀꯩꯁꯨ ꯌꯥꯔꯣꯏ ꯈꯥꯡꯕ ꯀꯜꯂꯨ ꯅꯤꯡꯍꯟꯅꯕ ꯇꯧꯒꯅꯨ ꯂꯟꯊꯣꯏꯕ ꯈꯨꯝꯗꯦ ꯑꯗꯨꯕꯨ ꯃꯃꯤꯠꯇꯒꯤ ꯃꯄꯤ ꯆꯦꯟꯊꯕꯗꯤ ꯂꯦꯞꯇꯦ ꯑꯁꯨꯝꯅ ꯅꯨꯡꯊꯤꯜꯒꯤ ꯄꯨꯡ 4 ꯇꯥꯔꯛꯂꯤ ꯂꯇꯥꯅ ꯅꯥꯎꯕꯤꯒꯤ ꯃꯅꯥꯛꯇ ꯂꯩꯍꯧꯔꯒ ꯂꯟꯊꯣꯏꯕ ꯁꯨꯖꯥꯇꯥ ꯃꯥꯟꯖ ꯃꯈꯣꯏ ꯑꯍꯨꯝ ꯌꯨꯝꯗ ꯍꯥꯏꯊꯔꯛꯈꯤ ꯌꯨꯝꯗ ꯌꯧꯔꯛꯂꯤ ꯃꯈꯣꯏ ꯑꯍꯨꯝ ꯕꯤꯅꯥ ꯁꯣꯐꯥꯗ ꯃꯃꯤꯠ ꯎꯏꯁꯤꯟꯗꯨꯅ ꯐꯝꯗꯨꯅ ꯂꯩꯔꯝꯃꯤ ꯂꯟꯊꯣꯏꯕ ꯃꯅꯥꯛꯇ ꯆꯪꯁꯤꯟꯗꯨꯅ ꯃꯕꯣꯛꯀꯤ ꯃꯅꯥꯛꯇ ꯐꯝꯊꯩ ꯑꯗꯨꯒ ꯄꯥꯎ ꯇꯝꯖꯔꯤ ꯑꯕꯣꯛꯁꯦ ꯅꯥꯎꯕꯤꯗꯣ ꯀꯤꯗꯅꯤ ꯑꯅꯤꯃꯛ ꯐꯦꯜ ꯑꯣꯏꯔꯦꯅ ꯍꯥꯏ ꯉꯁꯤ ꯅꯨꯃꯤꯠ ꯈꯔꯅꯤꯁꯤꯗ ꯇ꯭ꯔꯥꯟꯁꯄ꯭ꯂꯥꯟ ꯇꯧꯍꯧꯗ꯭ꯔꯕꯗꯤ ꯑꯐꯕ ꯑꯣꯏꯔꯣꯏꯅ ꯍꯥꯏ ꯍꯤꯗꯥꯛ ꯂꯥꯡꯊꯛꯀꯤ ꯀꯥꯟꯅꯕ ꯂꯩꯔꯣꯏꯅ ꯍꯥይ ꯍꯧꯖꯤꯛ ꯑꯣꯏꯔꯤꯕ ꯐꯤꯕꯝꯁꯤꯗ ꯑꯗꯨꯅ ꯄꯩꯁꯥ ꯈꯤꯇ ꯄꯤꯌꯣ ꯑꯕꯣꯛꯁꯦ ꯅꯥꯎꯕꯤꯕꯨ ꯀꯟꯁꯦ ꯕꯤꯅꯥ ꯈꯨꯝꯗꯦ ꯃꯃꯤꯠ ꯇꯞꯅ ꯄꯥꯡꯊꯣꯔꯛꯂꯤ ꯃꯥꯟꯖꯅ ꯑꯃꯨꯛ ꯏꯃꯥꯁꯤ ꯑꯉꯥꯡꯅ ꯍꯥꯏꯔꯤꯕ ꯋꯥꯁꯦ ꯑꯁꯦꯡꯕꯅꯤ ꯅꯥꯎꯕꯤꯗꯣ ꯍꯟꯗꯛ ꯃꯊ꯭ꯋꯥꯏꯒ ꯅꯨꯡꯉꯥꯏꯇꯕꯗꯨꯗ ꯍꯦꯟꯅ ꯁꯣꯛꯈꯤꯕꯅꯤꯅ ꯍꯥꯏ ꯍꯥꯟꯅ ꯈꯔ ꯉꯜꯂꯤꯉꯩ ꯈꯪꯂꯝꯕ ꯑꯣꯏꯔꯕꯁꯨ ꯈꯔꯁꯨ ꯐꯒꯗꯧꯕ ꯀꯤꯗꯅꯤ ꯗꯣꯅꯔ ꯄꯥꯝꯖꯩ ꯍꯥꯏꯅꯁꯨ ꯄꯥꯎꯆꯦꯗ ꯍꯥꯞꯂꯝꯂꯕꯅꯤ ꯁꯥꯟꯅꯔꯤꯕ ꯋꯥꯔꯤꯗꯨꯗ ꯁꯨꯖꯥꯇꯥꯗꯤ ꯄꯨꯡꯉꯣꯛ ꯉꯛꯂꯤ ꯌꯨꯝꯁꯤꯗ ꯂꯩꯍꯧꯔꯤꯕ ꯃꯌꯥꯝꯗꯨꯗꯤ ꯄꯥꯎꯁꯤ ꯇꯥꯕꯗ ꯅꯥꯎꯕꯤꯒꯤ ꯈꯟꯕꯗ ꯅꯨꯡꯉꯥꯏꯇꯕ ꯄꯣꯛꯂꯤ ꯑꯗꯨꯒ ꯑꯃꯔꯣꯝꯗꯅ ꯑꯀꯤꯕꯁꯨ ꯄꯣꯛꯂꯤ ꯃꯔꯝꯗꯤ ꯕꯤꯅꯥꯅ ꯀꯔꯤ ꯈꯨꯝꯂꯛꯄ ꯀꯔꯤ ꯍꯥꯏꯔꯛꯄ ꯍꯥꯏꯅ ꯀꯅꯥꯒꯤ ꯑꯉꯥꯡꯅꯣꯅꯦ ꯀꯅꯥꯒꯤ ꯅꯥꯎꯕꯤ ꯃꯥꯟꯖꯁꯨ ꯉꯛꯅ ꯀꯩꯅꯣ ꯃꯥꯁꯦ ꯅꯥꯎꯕꯤ ꯀꯅꯥꯒꯤ ꯃꯆꯥꯅꯣ ꯍꯥ
ꯅꯈꯣꯏꯅ ꯑꯩꯅ ꯌꯥꯗꯕ ꯑꯩꯅ ꯄꯥꯝꯗꯦ ꯈꯪꯂꯕ ꯊꯕꯛꯇ ꯇꯧꯒꯦꯅ ꯈꯜꯂꯤꯕꯁꯤ ꯀꯔꯤꯒꯤꯅꯣ ꯍꯥ ꯏꯃꯥꯁꯤ ꯑꯅꯥ ꯑꯌꯦꯛ ꯌꯥꯎꯔꯕꯗꯤ ꯂꯩꯃꯤꯟꯅꯔꯤꯕ ꯑꯃ ꯑꯣꯏꯅ ꯃꯤꯅꯨꯡꯁꯤ ꯄꯣꯛꯐꯝ ꯊꯣꯛꯇꯕ꯭ꯔꯥ ꯑꯩꯒꯤ ꯆꯤꯟꯊꯦꯠꯇ ꯈꯨꯝꯒꯅꯨ ꯃꯤꯅꯨꯡꯁꯤ ꯌꯥꯝꯅ ꯄꯣꯛꯄ ꯉꯝꯂꯤꯕ ꯊꯃꯣꯏꯗꯣ ꯁꯦꯒꯥꯏꯔꯒ ꯂꯧꯊꯣꯛꯂꯒ ꯑꯅꯧꯕ ꯑꯃ ꯄꯥꯜꯂꯨꯔꯣ ꯍꯥ ꯍꯧꯖꯤꯛꯀꯤ ꯃꯇꯝꯁꯤꯗ ꯀꯔꯤꯒꯤ ꯃꯤꯅꯨꯡꯁꯤꯅꯣ ꯑꯉꯝꯕ ꯁꯦꯠꯇꯅ ꯃꯨꯟꯅꯔꯕ ꯃꯇꯝꯁꯤꯗ ꯄꯦꯊꯔꯛꯂꯤꯕ ꯊꯃꯣꯏꯗꯣ ꯐꯥꯎꯔꯣ ꯁꯦꯟ ꯇꯥꯟꯕꯗ ꯑꯁꯨꯛ ꯋꯥꯔꯕ ꯃꯇꯝꯁꯤꯗ ꯀꯗꯥꯏꯗꯒꯤ ꯃꯤꯅꯨꯡꯁꯤ ꯀꯗꯥꯏꯗꯒꯤ ꯊꯧꯖꯥꯟꯕꯤꯕ ꯍꯥ ꯃꯃꯤꯠ ꯃꯅꯥ ꯂꯥꯎꯊꯣꯛꯇꯨꯅ ꯁꯞꯇ꯭ꯔ ꯑꯃꯒ ꯂꯣꯏꯅꯅ ꯍꯥꯏꯔꯛꯄꯅꯤ ꯃꯥꯟꯖ ꯀꯔꯤꯁꯨ ꯈꯨꯝꯗꯦ ꯂꯩꯃꯥꯏꯗ ꯃꯃꯥꯏꯗꯨ ꯅꯣꯟꯊꯈꯤ ꯏꯃꯨꯡꯁꯤꯒ ꯃꯥꯒ ꯂꯩꯔꯝꯕ ꯃꯔꯤ ꯂꯣꯏꯈ꯭ꯔꯦ ꯃꯥ ꯌꯨꯝꯁꯤꯗ ꯑꯃꯨꯛ ꯍꯟꯅ ꯂꯩꯍꯟꯕ ꯌꯥꯔꯔꯣꯏ ꯑꯩꯉꯣꯟꯗꯁꯨ ꯀꯥꯟꯅꯗꯕ ꯃꯤꯇꯣꯞ ꯂꯣꯏꯔꯒ ꯀꯔꯤ ꯀꯥꯟꯅꯔꯛꯀꯅꯤ ꯃꯥꯡꯖꯕ ꯈꯛꯇ ꯅꯠꯇꯅ ꯂꯝꯕꯤ ꯁꯣꯔꯣꯛꯇ ꯍꯨꯟꯗꯣꯛꯂꯨꯆꯣ ꯃꯌꯥꯝꯅ ꯇꯨꯃꯤꯟ ꯂꯩꯅꯩ ꯀꯅꯥꯁꯨ ꯈꯨꯝꯅꯕ ꯌꯦꯠꯂꯨꯕ ꯉꯝꯗꯦ ꯁꯦꯜ ꯇꯥꯟꯕꯗ ꯋꯥꯔꯤꯕꯗꯨꯒꯨꯝꯅꯅꯦ ꯁꯦꯜ ꯁꯤꯖꯤꯟꯅꯕꯗꯁꯨ ꯂꯥꯏꯅ ꯁꯤꯖꯤꯟꯅꯕꯒꯤ ꯍꯩꯅꯕꯤꯗꯣ ꯊꯥꯗꯣꯛꯎ ꯑꯗꯨꯕꯨ ꯏꯃꯥꯁꯤ ꯑꯩꯈꯣꯏ ꯑꯁꯨꯛ ꯌꯥꯝꯅ ꯂꯩꯔꯒ ꯑꯉꯥꯡ ꯑꯗꯨꯒꯤ ꯄꯨꯟꯁꯤ ꯃꯥꯡꯍꯟꯈꯤꯕꯗꯤ ꯑꯩꯗꯤ ꯄꯥꯝꯗꯦ ꯕꯤꯅꯥ ꯁꯥꯎꯅ ꯍꯥꯏꯔꯛꯂꯤ ꯑꯗꯨꯅ ꯇꯥꯛꯄꯗꯤ ꯉꯁꯥꯏꯗꯒꯤ ꯑꯩꯅ ꯉꯥꯡꯂꯤꯕꯁꯤ ꯅꯀꯣꯛꯇꯨꯗ ꯒ꯭ꯌꯥꯟ ꯇꯥꯗꯦ ꯅꯠꯇ꯭ꯔꯥ ꯏꯃꯥꯁꯤ ꯌꯥꯔꯦ ꯋꯥ ꯃꯈꯥ ꯇꯥꯔꯛꯀꯅꯨ ꯅꯈꯣꯏ ꯀꯅꯥꯁꯨ ꯍꯣꯁꯄꯤꯇꯥꯜꯗ ꯆꯠꯄ ꯌꯥꯔꯣꯏ ꯁꯤꯕ ꯆꯪꯕ ꯃꯥꯒꯤ ꯃꯔꯥꯏꯕꯛꯇ ꯏꯁꯣꯔꯅ ꯇꯝꯈ꯭ꯔꯕꯅꯤ ꯃꯁꯤꯗꯒꯤ ꯍꯦꯟꯅꯅꯦ ꯋꯥ ꯉꯥꯡꯍꯟꯒꯅꯨ ꯑꯩꯕꯨ ꯃꯄꯣꯛ ꯊꯤꯅ ꯄꯣꯛꯆꯔꯨꯕꯒꯤ ꯃꯔꯥꯏꯕꯛꯅꯦꯅ ꯈꯟꯗꯣꯛꯎ ꯂꯟꯊꯣꯏꯕ ꯇꯨꯃꯤꯟ ꯃꯆꯤꯂꯦꯡꯗ ꯐꯝꯂꯒ ꯁꯥꯟꯅꯔꯤꯕ ꯉꯥꯡꯅꯔꯤꯕ ꯋꯥꯔꯤ ꯄꯨꯝꯕꯗꯣ ꯃꯨꯟꯅ ꯇꯥꯔꯝꯃꯤ ꯑꯕꯣꯛꯁꯦ ꯕꯤꯅꯥ ꯀꯥꯗ ꯆꯪꯈꯤꯒꯦ ꯇꯧꯔꯝꯕꯅꯤ ꯑꯗꯨꯕꯨ ꯆꯞ ꯂꯦꯞꯄꯤ ꯊꯥꯡꯒꯦ ꯇꯧꯔꯝꯕ ꯈꯣꯡꯊꯥꯡꯗꯣ ꯊꯧꯕꯤ ꯏꯃꯨꯡꯁꯤꯗ ꯄꯤꯛꯁꯛ ꯄꯤꯛꯂꯤꯉꯩꯗꯒꯤ ꯂꯩꯔꯛꯂꯕꯅꯤ ꯃꯥꯕꯨ ꯏꯃꯨꯡꯁꯤꯒꯤ ꯃꯤ ꯅꯠꯇꯦ ꯀꯅꯥꯅꯁꯨ ꯍꯥꯏꯔꯛꯂꯣꯏ ꯃꯥꯕꯨ ꯁꯤꯒꯤ ꯐꯤꯕꯝꯁꯤꯗ ꯀꯔꯤꯁꯨ ꯇꯧꯗꯅ ꯊꯝꯕꯤꯕ ꯍꯥꯏꯕꯁꯦ ꯃꯤꯅ ꯐꯖꯅ ꯉꯥꯡꯅꯈꯤꯔꯣꯏ ꯕꯤꯅꯥ ꯃꯔꯧ ꯂꯩꯅ ꯅꯣꯛꯂꯒ ꯂꯟꯊꯣꯏꯕꯗ ꯌꯦꯡꯗꯨꯅ ꯍꯥꯏꯔꯛꯂꯤ ꯑꯩꯒꯤ ꯅꯪꯒꯤ ꯊꯤꯕꯣꯡꯁꯦ ꯃꯤꯅ ꯊꯥꯛꯄꯤꯕ꯭ꯔꯥ ꯃꯤꯒꯤ ꯋꯥ ꯀꯔꯤꯒꯤ ꯀꯤꯔꯦ ꯍꯥ ꯃꯤꯔꯛꯇ ꯂꯩꯔꯨꯕꯅ ꯃꯤꯅ ꯀꯔꯤ ꯉꯥꯡꯈꯤꯅꯤ ꯀꯔꯤ ꯈꯟꯈꯤꯅꯤꯁꯦ ꯀꯤꯐꯝ ꯊꯣꯛꯇꯕ꯭ꯔꯥ ꯄꯣꯛꯁꯦ ꯃꯤꯕꯨ ꯀꯤꯕ ꯍꯥꯏꯕꯁꯦ ꯃꯤꯗꯨꯒꯤ ꯃꯔꯟ ꯃꯊꯨꯝ ꯊꯤꯡꯂꯨꯕ ꯃꯤꯗꯨꯗ ꯑꯁꯣꯏꯕ ꯑꯔꯥꯟꯕ ꯇꯧꯔꯨꯕꯅꯦ ꯃꯍꯥꯛ ꯈꯛꯇꯅ ꯐꯥꯎꯒꯗꯕ ꯏꯍꯜꯅꯤ ꯑꯕꯣꯛꯁꯤꯗꯗꯤ ꯀꯔꯤꯁꯨ ꯂꯩꯕ ꯄꯩꯁꯥ ꯅꯠꯇꯦ ꯀꯤꯠꯅꯤ ꯑꯃꯒꯤ ꯃꯃꯜ ꯀꯩꯁꯨ ꯂꯩꯕ ꯅꯠꯇꯦ ꯍꯥꯏꯗꯨꯅ ꯒꯦꯠꯇ ꯆꯥꯏꯗꯨꯅ ꯄꯔꯦꯡ ꯌꯥꯟꯗꯨꯅ ꯊꯝꯃꯨ ꯍꯥꯏꯕ꯭ꯔꯣ ꯀꯗꯥꯏꯗ ꯀꯅꯥꯒꯤ ꯏꯃꯨꯡꯗ ꯀꯔꯤ ꯑꯔꯨꯕ ꯂꯩꯅꯥ ꯂꯩꯒꯦ ꯑꯩ ꯂꯥꯌꯦꯡꯕꯤꯔꯒꯦꯅ ꯂꯤꯁ ꯈꯣꯝꯂꯨꯗꯧꯔꯤꯕ꯭ꯔꯥ ꯑꯁꯤ ꯍꯥꯏꯗꯨꯅ ꯈꯣꯟ ꯀꯜꯂ ꯁꯥꯎꯅ ꯍꯥꯏꯔꯛꯂꯤ ꯁꯨꯖꯥꯇꯥꯅ ꯃꯧꯄꯥꯕꯨ ꯃꯈꯥ ꯇꯥꯔꯅꯨ ꯍꯥꯏꯗꯨꯅ ꯈꯥꯝꯖꯔꯤ ꯂꯟꯊꯣꯏꯕꯁꯨ ꯍꯟꯗꯦ ꯃꯈꯥ ꯑꯃꯨꯛ ꯇꯥꯔꯛꯂꯤ ꯑꯗꯨꯗꯤ ꯅꯥꯎꯕꯤꯒꯤ ꯆꯪꯒꯗꯕ ꯁꯦꯟꯐꯝꯗꯣ ꯄꯨꯊꯣꯛꯄ ꯉꯝꯂꯁꯤꯔꯥ ꯕꯤꯅꯥ ꯊꯋꯥ ꯁꯥꯗꯅ ꯂꯟꯊꯣꯏꯕꯗ ꯃꯃꯤꯠ ꯀꯨꯞꯇ ꯌꯦꯡꯂꯗꯨꯅ ꯄꯨꯊꯣꯛꯂꯣꯏ ꯃꯔꯝ ꯂꯩꯇꯦ ꯑꯩꯉꯣꯟꯗ ꯃꯤꯇꯣꯞꯀꯤ ꯁꯦꯜ ꯂꯩꯇꯦꯅ ꯅꯥꯎꯕꯤ ꯏꯃꯨꯡꯁꯤꯒꯤ ꯃꯤꯅꯤ ꯕꯤꯅꯥꯗꯨ ꯁꯥꯎꯅ ꯑꯃꯨꯛꯁꯨ ꯍꯥꯏꯔꯛꯂꯤ ꯃꯥ ꯏꯃꯨꯡꯁꯤꯒ ꯀꯔꯤꯁꯨ ꯃꯔꯤ ꯊꯣꯛꯅꯕ ꯅꯠꯇꯦ ꯃꯍꯥꯛ ꯃꯤꯇꯣꯞꯅꯤ ꯑꯩꯉꯣꯟꯗ ꯂꯝꯖꯥ ꯁꯔꯥ ꯊꯥꯛꯅꯕ ꯁꯦꯜ ꯂꯩꯇꯦ ꯑꯩꯅ ꯇꯨꯝꯕ ꯃꯆꯦꯠ ꯆꯥꯕ ꯃꯆꯦꯠ ꯇꯧꯗꯨꯅ ꯁꯦꯜ ꯋꯥꯅ ꯇꯥꯜꯂꯒ ꯃꯁꯤꯗꯒꯤ ꯍꯦꯟꯅ ꯋꯥ ꯃꯈꯥ ꯇꯥꯍꯟꯒꯅꯨꯀꯣ ꯑꯩꯕꯣ ꯅꯠꯇ꯭ꯔꯕꯗꯤ ꯅꯪꯁꯨ ꯑꯋꯥꯕ ꯇꯥꯔꯛꯀꯅꯤ ꯈꯪꯉꯣ ꯃꯥꯟꯖꯅ ꯏꯃꯥꯁꯦ ꯂꯟꯊꯣꯏꯕꯁꯨ ꯇꯞꯅ ꯑꯣ ꯂꯝꯖꯥ ꯁꯔꯥ ꯊꯥꯛꯅꯕ ꯁꯦꯜ ꯂꯩꯇꯦ ꯍꯥꯏꯕ ꯁꯨꯖꯥꯇꯥꯗꯨ ꯈꯪꯍꯧꯗ꯭ꯔꯦ ꯃꯄꯤ ꯇꯥꯈꯤꯕ ꯆꯤꯝꯕꯥꯜꯗ ꯇꯞꯅ ꯑꯕꯣꯛꯁꯦ ꯁꯤꯂꯥꯅ ꯁꯨꯖꯥꯇꯥ ꯁꯦꯔꯥꯟꯅꯅ ꯈꯟꯒꯅꯨ ꯂꯟꯕꯨ ꯅꯪꯅ ꯈꯔ ꯊꯦꯝꯃꯨꯀꯣ ꯅꯠꯇ꯭ꯔꯕꯗꯤ ꯀꯅꯥꯅ ꯍꯥꯏꯕ ꯇꯥꯔꯔꯣꯏ ꯁꯨꯖꯥꯇꯥ ꯀꯔꯤꯁꯨ ꯈꯨꯝꯗꯦ ꯃꯕꯣꯛꯁꯤꯒꯤ ꯋꯥꯐꯝꯗꯨꯗ ꯎꯌꯨꯡꯒꯨꯝ ꯂꯦꯞꯇꯨꯅ ꯂꯩꯈꯤ ꯁꯤꯂꯥ ꯄꯥꯈꯠꯅ ꯂꯟꯊꯣꯏꯕꯒꯤ ꯃꯅꯥꯛꯇ ꯑꯃꯨꯛ ꯆꯪꯁꯤꯜꯂꯛꯇꯨꯅ ꯍꯥꯏꯔꯛꯂꯤ ꯂꯟ ꯅꯪ ꯑꯕꯣꯛꯁꯤꯒꯤ ꯋꯥꯗꯅꯦ ꯍꯦꯟꯖꯟꯅ ꯈꯟꯒꯅꯨꯀꯣ ꯁꯥꯎꯗꯦ ꯑꯩ ꯀꯅꯥꯅꯁꯨ ꯁꯥꯎꯗꯦ ꯑꯩꯒꯤ ꯏꯃꯥ ꯏꯄꯥ ꯂꯩꯇ꯭ꯔꯕꯅꯤꯅ ꯌꯨꯝꯁꯤꯒ ꯃꯔꯤ ꯑꯝꯇ ꯊꯣꯛꯅꯔꯝꯗ꯭ꯔꯦ ꯑꯩꯅ ꯑꯩꯒꯤ ꯌꯨꯝꯅꯤ ꯈꯟꯅ ꯏꯅꯤꯡ ꯏꯈꯥꯗꯝꯅ ꯂꯩꯖꯔꯤꯕ ꯄꯨꯝꯕꯁꯦ ꯑꯩ ꯂꯥꯜꯂꯝꯂꯦ ꯍꯥꯏꯗꯨꯅ ꯊꯃꯣꯏ ꯀꯥꯏꯅ ꯅꯨꯄꯥ ꯅꯠꯇꯒꯨꯝ ꯀꯞꯂꯛꯂꯤ ꯃꯥꯟꯖꯁꯨ ꯁꯧꯔꯕ ꯏꯃꯥꯁꯤꯒꯤ ꯋꯥꯍꯩꯗꯨꯕꯨ ꯀꯩꯅꯣ ꯕꯤꯅꯥ ꯈꯨꯝꯗꯦ ꯂꯦꯞꯇꯨꯅ ꯂꯩ ꯂꯟꯊꯣꯏꯕ ꯂꯦꯞꯇꯨꯅ ꯉꯥꯏꯍꯥꯛ ꯀꯞꯂꯒ ꯃꯆꯦꯒꯤ ꯈꯨꯗꯥꯡ ꯄꯥꯏꯗꯨꯅ ꯆꯤꯡꯗꯨꯅ ꯆꯠꯄ ꯍꯧꯔꯦ ꯁꯨꯖꯥꯇꯥꯁꯨ ꯀꯔꯤꯁꯨ ꯍꯥꯏꯗꯦ ꯃꯕꯣꯛꯁꯤꯕꯨ ꯋꯥꯔꯧꯕ ꯃꯤꯠꯌꯦꯡꯅ ꯃꯤꯠ ꯀꯨꯞꯇꯕ ꯃꯈꯩ ꯌꯦꯡꯗꯨꯅ ꯇꯞꯅ ꯇꯞꯅ ꯈꯣꯡ ꯊꯥꯡꯕ ꯍꯧꯔꯦ ꯂꯩꯔꯤꯕ ꯃꯌꯥꯝꯗꯨꯅ ꯃꯈꯣꯏꯕꯨ ꯈꯥꯝꯗꯤ ꯈꯥꯝꯅꯤꯡ ꯈꯥꯝꯕꯗꯤ ꯉꯝꯗ ꯑꯗꯨꯃꯛ ꯃꯆꯤꯟ ꯃꯧꯄꯥꯕꯨ ꯄꯤꯔꯣꯏꯅꯕ ꯃꯤꯠꯌꯦꯡꯗ ꯌꯦꯡꯗꯨꯅ ꯂꯩꯍꯧꯔꯦ ꯑꯗꯨꯕꯨ ꯕꯤꯅꯥꯗꯤ ꯀꯔꯤꯁꯨ ꯍꯥꯏꯗꯦ ꯂꯦꯞꯇꯨꯅ ꯂꯩ ꯃꯥꯟꯖꯅ ꯏꯃꯥꯁꯦ ꯅꯁꯨ ꯑꯅꯤꯁꯦ ꯑꯃꯨꯛꯇ ꯈꯥꯝꯃꯨ ꯃꯈꯣꯏꯕꯨ ꯅꯨꯡꯁꯤꯕ ꯐꯥꯎꯕ ꯉꯝꯗ꯭ꯔꯕ꯭ꯔꯥ ꯃꯈꯣꯏꯁꯦ ꯃꯤꯇꯣꯞ ꯅꯠꯇꯦꯅꯦ ꯏꯃꯥꯁꯦ ꯏꯃꯥꯁꯤꯒꯤꯅꯤ ꯏꯃꯥꯁꯤꯒꯤ ꯏ ꯉꯥꯛꯇꯅꯤ ꯇꯧꯔꯤꯕ ꯃꯇꯧꯁꯤꯕꯨ ꯂꯩꯔꯩꯕꯛꯇ ꯌꯥꯝꯕꯨ ꯉꯝꯅꯤ ꯏꯇꯦꯝꯁꯤꯅ ꯀꯔꯝꯅ ꯍꯤꯡꯂꯝꯒꯅꯤ ꯏꯃꯥꯁꯤꯒꯤ ꯁꯣꯏꯈꯤꯕ ꯋꯥꯍꯩ ꯈꯔꯗꯨꯅ ꯏꯃꯨꯡꯁꯦ ꯁꯣꯏꯗꯅ ꯀꯥꯏꯔꯒꯅꯤꯌꯦ ꯅꯥꯎꯕꯁꯨ ꯆꯦꯟꯊꯣꯔꯛꯇꯨꯅ ꯈꯥꯝꯂꯤ ꯌꯥꯝꯕ
Chema, Jatkino. A saying dinner, Lantoiva Makonda, Gondon and Guply, Lantoiva Dupna, now what would you call it? Adugatari Piedo, no sinner they took pity, Aduga Cupna Cupna Hidagly. Hey, Apungba, Cupcanasi. Yambung a sit at City, Yum Sida, Yambung Jetta, Queenie Gay, Lipami Rumje. I am white the thing there so, I don't come to Sikonawa. Now book up the cup now. Yabo, now taking Yabo. Leho Hawa. Then Jada de Bina, Conjal Caleb directly. Yum Sidagi, Chet any height on a tongue to keep a contang. Mapam Sida, Abogan tongue to Lapiado. Madungam with the boy to the Jetco. Napun Sido, what the part in the lake of Apun Sido, Karishu not the be much Amagidamag, be carrying Labanatra. Lantoiba tung hanayang nagda adamang kamlakli. Ay nubani, nangona chili ba, asaba iya dudagi, saruk jam hena, ay ngona chili. Jungle da, lamhang da laytom na gada babuk chil, na koy ginaragda, ay hingdo na, wata pa da lay gada bagi saruk, lambi gi jakni pini ba oido na, lay kiba na hena pay. Matung, ay koy bang mga hanatirak da bangang boyo. Madugi tong na, buk chil do, chien bangang boy biyo. Wado hayram laga, machiwa po do na. Yum the dagi, Punsigi in a kong tandoraki.